ꯁꯤꯗ ꯃꯌꯥꯝ ꯐꯖꯅ ꯐꯝꯃꯒ ꯐꯖꯅ ꯈꯣꯡ ꯍꯥꯝꯖꯅ ꯁꯨꯃꯥꯏꯅ ꯐꯖꯅ ꯀꯝꯐꯣꯔꯇꯦꯕꯜ ꯑꯣꯏꯅ ꯐꯖꯅ ꯁꯪꯉ ꯍꯥꯝꯖꯅꯤ꯫ ꯒꯨꯗ ꯃꯣꯔꯅꯤꯡ ꯃꯨꯝꯕꯥꯏ ꯀꯥꯏꯗꯅ꯫ ꯑꯗꯩ ꯑꯦꯌꯥꯔ ꯍꯣꯁꯇꯦꯜ ꯅꯨꯄꯤꯁꯤ ꯁꯨꯡꯌꯦꯡ ꯌꯦꯡꯉꯛꯇꯦ ꯑꯩꯉꯣꯟꯗ꯫ So hey guys, welcome back to my new video. ꯃꯌꯥꯝ, ꯉꯁꯤꯁꯨ ꯌꯥꯝ ꯊꯤ ꯅꯨꯡꯉꯥꯏꯕ ꯚꯤꯗꯤꯑꯣ ꯑꯃ ꯄꯨꯂꯛꯑꯦ꯫ ꯀꯩꯅꯣ, ꯑꯩ ꯉꯁꯤ ꯈꯔꯗꯤ ꯍꯔꯥꯎꯋꯦ ꯍꯦ꯫ ꯑꯩ ꯅꯍꯥꯟ ꯂꯩꯁꯦ ꯚꯦꯂꯣꯔꯗꯅꯦꯕꯀꯣ꯫ ꯑꯗꯣ ꯚꯦꯂꯣꯔꯗꯒꯤ ꯆꯦꯟꯅꯩꯗ ꯆꯠꯂꯅꯤꯀꯣ, ꯇ꯭ꯔꯦꯟꯗ꯫ ꯑꯗꯨꯒ ꯀꯔꯤ, ꯆꯦꯟꯅꯩꯗꯒꯤ ꯃꯨꯝꯕꯥꯏ ꯇꯥꯅ ꯐ꯭ꯂꯥꯏꯠꯇ ꯆꯠꯂꯅꯤ꯫ ꯑꯗꯨꯒ ꯐ꯭ꯂꯥꯏꯠꯇ, ꯑꯗꯩ ꯃꯨꯝꯕꯥꯏꯗꯒꯤ ꯑꯃꯨꯛ ꯀꯩꯅꯣ ꯆꯠꯇꯣꯏꯅꯦꯕ, ꯒꯨꯋꯥꯍꯥꯇꯤ ꯆꯠꯇꯣꯏꯅꯦꯕꯀꯣ꯫ ꯌꯨꯝ ꯆꯠꯂꯤꯅꯦ꯫ ꯑꯗꯣ ꯅꯨꯃꯤꯠ ꯅꯤꯅꯤ, ꯑꯩ ꯈꯟꯕꯗ ꯁꯟꯗꯦ ꯑꯗꯨꯋꯥꯏꯗꯒ ꯌꯧꯒꯗꯕ ꯃꯥꯜꯂꯦꯀꯣ, ꯑꯩꯈꯣꯏ ꯌꯨꯝ ꯌꯧꯕꯗꯗꯤꯀꯣ, ꯍꯥꯏꯗꯤ ꯀꯁꯥꯔꯗꯀꯣ꯫ ꯑꯩꯗꯤ ꯀꯁꯥꯔꯒꯤꯅꯦ꯫ ꯑꯗꯣ ꯅꯨꯃꯤꯠ ꯅꯤꯅꯤꯒꯤ ꯂꯝꯕꯦꯟꯁꯤꯗ ꯃꯌꯥꯝꯕꯨ ꯌꯥꯝ ꯊꯤꯅ ꯅꯨꯡꯉꯥꯏꯕ ꯄꯨꯕ, ꯅꯣꯛꯈꯦꯅ ꯄꯨꯕ ꯍꯥꯏꯁꯦ ꯑꯩꯒꯤ ꯔꯦꯁꯄꯣꯟꯁꯤꯕꯤꯂꯤꯇꯤꯅꯤ꯫ ꯃꯔꯝꯗꯤ ꯚꯤꯗꯤꯑꯣ ꯀ꯭ꯔꯤꯌꯦꯇꯔꯅꯤꯗꯅ꯫ ꯑꯗꯣ ꯃꯌꯥꯝ ꯚꯤꯗꯤꯑꯣꯁꯨ ꯂꯣꯏ ꯌꯦꯡꯕ ꯌꯥꯝ ꯊꯤ ꯅꯨꯡꯉꯥꯏꯒꯗꯕ ꯃꯥꯜꯂꯦ꯫ ꯄꯦꯀꯤꯡ ꯁꯦꯀꯤꯡꯗꯤ ꯑꯩꯈꯣꯏ ꯂꯣꯏ ꯂꯣꯏꯔꯦ꯫ ꯑꯁ, ꯇꯧ ꯆꯣꯡ, ꯇꯧ ꯆꯣꯡ ꯄꯦꯀꯤꯡ꯫ ꯑꯩꯈꯣꯏ ꯍꯥꯟꯅ ꯂꯩꯔꯝꯕ ꯔꯨꯝꯗꯨꯅꯤ ꯁꯦ꯫ ꯕꯥꯠꯔꯨꯝꯗꯣ ꯁꯣꯝ ꯁꯥꯏꯗꯇ ꯂꯩꯔꯦ꯫ ꯂꯨꯖꯔꯦ꯫ ꯍꯧꯖꯤꯛ ꯄꯨꯡ 4:30 ꯇꯥꯔꯦ꯫ ꯑꯗꯣ ꯃꯌꯥꯝ ꯊꯣꯛꯅ ꯇꯧꯁꯦ꯫ ꯇ꯭ꯔꯦꯟꯗ ꯊꯣꯛꯑꯒ ꯑꯗꯨ ꯂꯣꯏꯔꯒ ꯀꯥꯔꯁꯨ ꯇ꯭ꯔꯦꯟ꯫ ꯃꯌꯥꯝ ꯂꯣꯏ ꯌꯦꯡꯕꯤꯔꯣ꯫ ꯚꯤꯗꯤꯑꯣ ꯃꯈꯥ ꯆꯠꯊꯔꯁꯦ꯫ ꯄꯨꯡꯃꯝ ꯃꯝꯃꯤ ꯍꯧꯖꯤꯛ꯫ ꯑꯁ, ꯑꯩꯈꯣꯏ ꯒꯥꯔꯤ ꯂꯥꯛꯑꯦꯍꯦ꯫ ꯕꯦꯒꯀ ꯂꯣꯏ ꯍꯥꯞꯄꯒ ꯒꯥꯔꯤ ꯆꯠꯂꯅꯤ꯫ ꯃꯝꯃꯤꯍꯦ꯫ ꯃꯝꯃꯅꯤꯅ ꯃꯌꯥꯝ ꯂꯝꯕꯦꯟꯗ ꯎꯠꯂꯔꯣꯏꯒꯦ꯫ ꯉꯥꯟꯊꯣꯔꯒ ꯑꯣꯏꯅ ꯎꯠꯂꯒꯦ꯫ ꯃꯌꯥꯝ, ꯑꯩꯈꯣꯏ ꯇ꯭ꯔꯦꯟ ꯀꯥꯔꯦ꯫ ꯑꯦꯁꯤ ꯗꯕꯥ ꯑꯣꯏꯅ ꯑꯩꯈꯣꯏ ꯇꯧꯅꯔꯤꯁꯦ ꯌꯦꯡꯉꯨ꯫ ꯁꯤꯗꯤ ꯃꯤꯠꯀ ꯏꯈꯨ ꯈꯨꯔꯦ ꯑꯩꯈꯣꯏ꯫ ꯏꯃꯝ ꯃꯝꯃꯤꯅꯦ ꯑꯩꯈꯣꯏ ꯊꯣꯛꯂꯛꯏꯗꯣ꯫ ꯇꯧꯔꯤꯁꯦ ꯌꯦꯡꯉꯨ꯫ ꯍꯧꯖꯤꯛꯇ ꯀꯥꯕꯛ ꯀꯥꯕꯛꯇ ꯉꯥꯜꯂꯤ ꯉꯥꯜꯂꯤ ꯇꯧꯔꯛꯏꯁꯦ꯫ ꯐꯖꯅ ꯊꯤꯡꯖꯤꯜꯂꯦ ꯑꯩꯈꯣꯏ ꯐꯖꯅ ꯇꯨꯝꯕ ꯌꯥꯔꯦ꯫ ꯆꯦꯟꯅꯩ ꯌꯧꯔꯒ ꯎꯠꯆꯔꯒꯦ꯫ ꯂꯝꯕꯦꯟꯗ ꯀꯩ ꯀꯩ ꯃꯤꯠꯁꯤ ꯈꯔ ꯄꯣꯝꯃꯦꯕ꯫ ꯉꯟꯅꯒ ꯍꯧꯒꯠꯂꯦ꯫ ꯑꯩ ꯍꯥꯏꯒꯦꯕꯀꯣ ꯃꯌꯥꯝ, ꯁꯤꯅ ꯂꯦꯟꯗꯤꯡ ꯃꯅꯨꯡꯗ ꯇ꯭ꯔꯦꯟꯒꯤꯀꯣ꯫ ꯁꯤꯗ ꯃꯌꯥꯝ ꯐꯖꯅ ꯐꯝꯃꯒ ꯐꯖꯅ ꯈꯣꯡ ꯍꯥꯝꯖꯅ ꯁꯨꯃꯥꯏꯅ ꯐꯖꯅ ꯀꯝꯐꯣꯔꯇꯦꯕꯜ ꯑꯣꯏꯅ ꯐꯖꯅ ꯁꯪꯉ ꯍꯥꯝꯖꯅꯤ꯫ ꯃꯊꯛꯇꯁꯨ ꯐꯦꯟ ꯂꯩ꯫ ꯀꯩꯅꯣ ꯑꯩꯈꯣꯏ ꯑꯦꯁꯤ ꯗꯕꯥꯗꯅꯦ ꯌꯥꯝ ꯆꯠꯂꯤꯁꯦꯀꯣ꯫ ꯈꯣꯡꯗꯤ ꯍꯥꯝꯗꯦ꯫ ꯃꯌꯥꯝ ꯇꯣꯡꯉꯝꯕ ꯌꯥꯏ, ꯇꯣꯡꯉꯝꯗꯕ ꯌꯥꯏ꯫ ꯑꯦꯁꯤ ꯗꯕꯥꯗ ꯆꯠꯆꯔꯨꯕ ꯌꯥꯝ ꯀꯥꯏ꯫ ꯐꯥꯒꯤ ꯇꯧꯕꯅꯤꯅ ꯃꯌꯥꯝꯗꯣ ꯍꯥꯏꯐꯦꯠ ꯅꯣꯛꯊꯣꯛꯁꯦꯅ ꯇꯧꯕ ꯋꯥꯅꯤ꯫ ꯃꯈꯥ ꯇꯥꯁꯦ ꯚꯤꯗꯤꯑꯣ꯫ ꯃꯌꯥꯝ, ꯑꯩꯈꯣꯏ ꯆꯦꯟꯅꯩ ꯁ꯭ꯇꯦꯁꯟ ꯌꯧꯔꯦꯕ, ꯈꯪꯕ꯭ꯔꯥ? ꯃꯤ ꯌꯦꯡꯉꯨꯅꯦ, ꯑꯦꯛꯗꯝ ꯁꯟ ꯏꯔꯣꯏ ꯊꯥꯗꯣꯔꯛꯄꯅꯤ, ꯑꯦꯛꯗꯝ ꯃꯅꯝ ꯅꯝꯃ ꯅꯝꯊꯤꯔꯤꯕ꯫ ꯑꯗꯣ ꯆꯥꯎꯗꯤ ꯆꯥꯎꯋꯦ ꯆꯦꯟꯅꯥꯏ ꯁ꯭ꯇꯦꯁꯟ ꯐꯖꯅ꯫ ꯁꯤꯗ ꯆꯥꯛꯁꯨ ꯂꯥꯝꯖꯜꯂꯦ, ꯀꯩꯅꯣꯝ ꯆꯥꯊꯣꯛꯑꯅꯤ꯫ ꯀꯩꯅꯣꯝ ꯆꯥꯊꯣꯛꯑꯒ ꯑꯗꯨ ꯂꯣꯏꯔꯒ ꯆꯦꯟꯅꯥꯏ ꯑꯦꯌꯥꯔꯄꯣꯔꯠ ꯆꯠꯂꯅꯤ꯫ ꯍꯥꯏꯗꯤ ꯀꯩꯅꯣ, ꯃꯨꯝꯕꯥꯏ ꯇꯥꯟꯅꯀꯣ꯫ ꯀꯩ ꯃꯥꯜꯂꯤ ꯑꯃꯁꯦ? ꯋꯥꯔꯕ꯫ ꯑꯩꯁꯨ ꯋꯥꯔꯦ꯫ ꯕꯦꯒ ꯑꯅꯤꯅꯦ ꯑꯩꯈꯣꯏ ꯆꯥꯎꯋꯦ ꯄꯥꯏꯁꯦ꯫ ꯆꯥꯎꯗ꯭ꯔꯥ ꯆꯦꯟꯅꯥꯏ ꯁ꯭ꯇꯦꯁꯟ? ꯁꯣꯝ ꯁꯥꯏꯗꯁꯨ ꯆꯪ ꯂꯩꯔꯦ꯫ ꯌꯥꯝ ꯆꯥꯎꯋꯦ꯫ ꯑꯗꯣ ꯑꯣꯂꯥꯡꯕꯅꯁꯦ ꯁꯥꯕꯅ ꯁꯤꯒꯦ ꯇꯧꯋꯤꯗ꯫ ꯃꯤ ꯉꯥꯛꯇꯅꯦ ꯁꯣꯝ ꯁꯥꯏꯗꯁꯨ ꯄꯤꯛ ꯊꯜꯂꯦ ꯁꯣꯝꯗꯁꯨ꯫ ꯌꯦꯡꯉꯨꯅꯦ, ꯁꯣꯝ ꯁꯥꯏꯗꯁꯨ ꯆꯥꯎꯗ꯭ꯔꯥ ꯇꯧꯔꯤꯁꯦ ꯌꯦꯡꯉꯨꯅꯦ ꯁꯦ꯫ ꯌꯥꯝ ꯆꯥꯎꯋꯦ꯫ ꯀꯣꯄꯤꯔꯥꯏꯠ ꯂꯥꯛꯇꯔꯦ, ꯏꯁꯩ ꯊꯥꯔꯦ꯫ ꯁꯤꯒꯦ ꯇꯧꯔꯤ ꯋꯥꯅꯤ꯫ ꯀꯔꯤ ꯃꯥꯜꯂꯤ ꯌꯦꯡꯉꯨ꯫ ꯁꯤ ꯋꯥꯏꯁꯤꯗꯤ ꯅꯨꯄꯤ ꯐꯖꯕ꯭ꯔꯥ? ꯃꯌꯥꯝ ꯐꯖꯅ ꯋꯥꯔꯦ꯫ ꯁꯤ ꯈꯨꯠꯁꯥ ꯑꯃꯁꯦ꯫ ꯑꯩꯈꯣꯏ ꯍꯧꯖꯤꯛ ꯀꯩꯅꯣꯗꯅꯤ, ꯂꯩꯕꯥꯛ ꯃꯈꯥꯗ ꯍꯧꯖꯤꯛ ꯃꯦꯇ꯭ꯔꯣ ꯇꯣꯡꯉꯅꯤ꯫ ꯃꯦꯇ꯭ꯔꯣ ꯇꯣꯡꯉꯒ ꯑꯗꯩꯗꯤ ꯆꯠꯂꯛꯑꯅꯤ ꯑꯦꯌꯥꯔꯄꯣꯔꯠ꯫ ꯋꯥꯕ, ꯑꯣꯂꯥꯡꯕꯅ ꯁꯤꯗꯤ ꯁꯤꯒꯦ ꯇꯧꯔꯦ꯫ ꯁꯥꯕꯅ ꯌꯥꯗ ꯉꯁꯥꯏ ꯏꯪꯉꯝꯃꯤꯗꯣ ꯖꯦꯀꯦꯠ ꯂꯤꯠꯁꯜ ꯂꯩꯕꯅꯦ, ꯍꯧꯖꯤꯛ ꯂꯧꯊꯣꯛꯄꯩ ꯃꯇꯝ ꯐꯥꯎ ꯐꯪꯗꯦ, ꯑꯣꯂꯥꯡꯕꯅ꯫ ꯏꯇꯥꯎ ꯃꯌꯥꯝ, ꯑꯩꯈꯣꯏ ꯍꯧꯖꯤꯛ ꯃꯦꯇ꯭ꯔꯣꯒꯤ ꯇꯤꯀꯦꯠ ꯀꯩꯀꯩ ꯀꯛꯄ ꯂꯣꯏꯔꯦ꯫ ꯍꯧꯖꯤꯛ ꯃꯦꯇ꯭ꯔꯣ ꯁ꯭ꯇꯦꯁꯟ ꯃꯅꯨꯡꯗꯅꯤ, ꯄ꯭ꯂꯦꯠꯐꯣꯝ ꯅꯝꯕꯔ 5ꯇ꯫ ꯃꯃꯥꯡ ꯂꯩꯔꯦ꯫ ꯀꯩꯅꯣꯁꯤꯅ ꯀꯔꯤ, ꯕꯦꯒ ꯑꯂꯨꯝ ꯑꯂꯨꯝ ꯄꯥꯏꯁꯟꯕꯅꯤꯅ ꯐꯖꯅ ꯚꯤꯗꯤꯑꯣꯒ ꯅꯝꯕ ꯉꯝꯗ꯭ꯔꯦ꯫ ꯃꯌꯥꯝ, ꯑꯩꯈꯣꯏ ꯆꯦꯟꯅꯥꯏ ꯑꯦꯌꯥꯔꯄꯣꯔꯠ ꯌꯧꯔꯦꯕꯀꯣ꯫ ꯑꯗꯣ ꯀꯔꯤꯕ, ꯃꯦꯇ꯭ꯔꯣ ꯃꯅꯨꯡꯗ ꯚꯤꯗꯤꯑꯣ ꯀꯥꯞꯀꯦ ꯇꯧꯔ ꯐꯣꯟ ꯄꯨꯊꯣꯛꯄ ꯁꯪꯕ ꯀꯥꯏ, ꯏꯁ, ꯃꯤꯁꯤꯡ ꯒꯤꯔꯤ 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 ꯏꯟꯅꯩ, ꯕꯦꯒꯅ ꯀꯗꯥꯏ, ꯃꯤꯅ ꯀꯗꯥꯏ꯫ ꯍꯧꯖꯤꯛ ꯑꯦꯌꯥꯔꯄꯣꯔꯠꯇ ꯂꯣꯏ ꯆꯦꯀꯤꯡꯒ ꯇꯧ ꯂꯣꯏꯔꯦ, ꯕꯦꯒ ꯅꯨꯡ ꯂꯣꯏ ꯄꯤꯔꯝꯃꯦ꯫ ꯍꯧꯖꯤꯛ ꯑꯗꯨ ꯑꯥꯗ ꯄ꯭ꯂꯦꯟꯒ ꯃꯌꯥꯝ ꯂꯩꯔꯦ ꯑꯥꯗ꯫ ꯋꯥꯁꯨ ꯋꯥꯔꯦ꯫ ꯀꯔꯤꯝ ꯆꯥꯗ꯭ꯔꯤ, ꯆꯥꯊꯣꯛꯑꯅꯤ ꯀꯩ ꯀꯩꯅꯣ ꯈꯔ꯫ ꯃꯌꯥꯝ ꯀꯩꯅꯣꯝ ꯌꯦꯡꯒꯦꯔꯣ? ꯑꯉꯥꯡ ꯑꯣꯏꯔꯤꯉꯩꯗ ꯑꯩꯈꯣꯏꯅ ꯂꯩꯕꯤ ꯁꯥꯟꯅꯕ ꯑꯦꯔꯣꯄ꯭ꯂꯦꯟꯗꯨ ꯁꯤꯗ ꯂꯩꯔꯦ꯫ ꯃꯌꯥꯝ, ꯑꯩ ꯐ꯭ꯂꯥꯏꯠꯇ ꯐꯝꯃꯦꯕ, ꯈꯪꯕ꯭ꯔꯥ? ꯑꯁ, ꯏꯌꯥꯔ ꯍꯣꯁꯇꯦꯁ ꯅꯨꯄꯤꯁꯦ ꯈꯨꯐꯖ ꯑꯃꯅꯤꯕꯣ, ꯃꯁꯛꯀ ꯈꯨꯐꯖ ꯑꯃꯅꯤꯕꯣ꯫ ꯃꯃꯤꯡꯅ ꯀꯩ ꯍꯥꯏꯕ? ꯂꯤꯟꯊꯣꯏ ꯉꯥꯟꯕꯤ ꯀꯥꯏ꯫ ꯐꯖꯕ꯭ꯔꯥ? ꯃꯥꯗꯤ ꯑꯩꯒꯤꯗꯨ ꯂꯩ꯫ ꯃꯥ ꯅꯠꯇꯦ, ꯃꯇꯨ ꯂꯩꯕ ꯅꯠꯇꯦ, ꯃꯥꯗꯤ ꯀꯤꯖꯩꯌꯦ ꯈꯪꯕ꯭ꯔꯥ? ꯕ꯭ꯂꯣꯛꯇꯒ ꯀꯥꯔꯟ ꯇꯨꯔꯟ ꯉꯥꯡꯉꯒ ꯈꯪꯕ꯭ꯔꯥ? ꯃꯇꯨꯗꯣ ꯁꯥꯊꯤꯌꯦ ꯈꯪꯕ꯭ꯔꯥ? ꯄꯜꯂꯒꯦ ꯍꯥꯏꯅ ꯂꯨꯝꯃꯒ ꯄꯨꯔꯒ ꯂꯥꯛꯑꯦ, ꯀꯤ ꯂꯩꯌꯣ꯫ ꯌꯥ, ꯍꯣꯁꯇꯦꯜ ꯈꯨꯐꯖ ꯑꯃꯅꯦ, ꯑꯩ ꯆꯥꯟꯁ ꯐꯪꯉꯗꯤ ꯎꯠꯂꯛꯀꯦ, ꯈꯨꯐꯖ ꯑꯃꯅꯤꯀꯣ꯫ ꯃꯌꯥꯝ, ꯑꯩꯈꯣꯏ ꯍꯧꯖꯤꯛꯇ ꯑꯦꯌꯥꯔꯄꯣꯔꯠ ꯌꯧꯔꯦ꯫ ꯑꯩꯈꯣꯏ ꯇꯣꯡꯉꯛꯄ ꯐ꯭ꯂꯥꯏꯠꯇꯨꯅꯤ꯫ ꯖꯀꯛ, ꯖꯀꯛ, ꯖꯀꯛ ꯑꯅ ꯇꯧꯔ ꯂꯥꯛꯑꯦ꯫ ꯁꯤꯗꯤ ꯁꯨꯝ ꯇꯨꯝ ꯂꯩ꯫ ꯅꯪ ꯑꯗꯨꯝ ꯇꯨꯝ ꯂꯩ꯫ ꯒꯨꯗ ꯃꯣꯔꯅꯤꯡ ꯃꯨꯝꯕꯥꯏ ꯀꯥꯏꯗꯅ ꯃꯌꯥꯝ, ꯑꯩꯈꯣꯏ ꯃꯨꯝꯕꯥꯏ ꯌꯧꯔꯦꯕ꯫ ꯃꯨꯝꯕꯥꯏ ꯑꯦꯌꯥꯔꯄꯣꯔꯠ ꯌꯧꯔꯦ꯫ ꯃꯄꯥꯟꯗ ꯑꯩꯈꯣꯏ ꯊꯣꯛꯎꯒꯦ ꯇꯧꯕꯅꯦꯕ, ꯑꯩꯈꯣꯏ ꯕꯤꯆꯀꯗꯤ ꯅꯛꯅꯩꯌꯦꯕꯀꯣ, ꯑꯗꯣ ꯉꯥꯏꯍꯥꯛꯇ ꯀꯣꯏꯊꯧꯒꯦꯅ ꯇꯧꯔꯤꯅꯦꯕ꯫ ꯑꯗꯣ ꯑꯃꯨꯛ ꯍꯥꯏꯗꯤ ꯆꯪꯉꯗꯤ ꯍꯥꯏꯗꯤ ꯊꯣꯛꯄ ꯌꯥꯔꯣꯏ꯫ ꯑꯗꯨ ꯂꯣꯏꯔꯒ ꯑꯩꯈꯣꯏ ꯀꯩ ꯀꯩꯅꯣ ꯈꯔ ꯑꯣꯔꯗꯔ ꯇꯧꯔꯦ, ꯄꯣꯠ ꯆꯩ ꯑꯣꯔꯗꯔ ꯇꯧꯏ꯫ ꯑꯗꯨꯒ ꯁꯤꯒꯤ ꯆꯥꯏꯁꯦ 190ꯅꯤ ꯒ꯭ꯂꯥꯁ ꯑꯃꯗ꯫ ꯑꯩꯗꯤ ꯊꯛꯑꯔꯣꯏ ꯍꯥꯏꯔꯦ, ꯇꯥꯡꯃꯟꯗꯅ꯫ ꯃꯤ ꯇꯧꯔꯤꯁꯦ ꯌꯦꯡꯉꯨ꯫ ꯑꯁ, ꯍꯥꯏꯗꯤ ꯌꯥꯝꯅ ꯀꯩꯅꯣ ꯑꯣꯏ, ꯀꯣꯛꯀꯁꯦ ꯄꯨꯡꯂꯣꯏ ꯂꯣꯏꯕꯅꯦ꯫ ꯑꯩꯈꯣꯏ ꯐꯅ ꯀꯨꯏꯅ ꯐꯝꯗꯣꯏꯅꯦ ꯁꯤꯗ꯫ ꯃꯌꯥꯝ, ꯕꯦꯒꯁꯨ ꯌꯥꯝꯕꯅꯤꯅ ꯚꯤꯗꯤꯑꯣꯁꯦ ꯍꯥꯏꯗꯤ ꯐꯖꯅꯁꯨ ꯁꯦꯝꯕ ꯉꯝꯗꯦꯀꯣ꯫ ꯑꯗꯣ ꯌꯥꯔꯤꯉꯩꯗꯤ ꯅꯨꯡꯉꯥꯏꯅ ꯇꯧꯔꯛꯀꯅꯤ꯫ ꯑꯩꯈꯣꯏ ꯄꯨꯡ 11:30 ꯑꯗꯨꯋꯥꯏꯗ ꯒꯨꯍꯥꯇꯤ ꯌꯧꯔꯅꯤꯀꯣ꯫ ꯑꯗꯨꯒ ꯒꯨꯍꯥꯇꯤꯗꯩ ꯑꯃꯨꯛ ꯄꯨꯡ 3, ꯄꯨꯡ 3ꯒꯤꯔꯣ? ꯄꯨꯡ 3ꯒꯤ ꯇ꯭ꯔꯦꯟꯂꯣ? ꯄꯨꯡ 3ꯒꯤ ꯇ꯭ꯔꯦꯟ ꯑꯃꯨꯛ ꯁꯤꯜꯆꯔ꯫ ꯍꯌꯦꯡ ꯑꯗꯨ ꯂꯣꯏꯔꯒ ꯅꯣꯡꯉꯥꯜꯂꯒ ꯄꯨꯡ 4 ꯑꯗꯨꯋꯥꯏꯗ, ꯅꯨꯡꯊꯤꯟꯒꯤ ꯄꯨꯡ 4 ꯑꯗꯨꯋꯥꯏ ꯌꯧꯗꯣꯏꯕ꯫ ꯅꯩꯗꯣꯔꯤꯕ, ꯋꯥꯗꯣꯔꯤ ꯐꯖꯅ꯫ ꯑꯗꯨ ꯆꯥꯏ ꯂꯨꯄꯥ ꯀꯌꯥꯅꯦꯕ? ꯂꯨꯄꯥ ꯆꯥꯝꯃꯒ ꯀꯌꯥꯅꯣ, 90ꯅꯤ꯫ ꯑꯩ ꯁꯤ ꯌꯨꯝꯗ 190 ꯍꯥꯏꯁꯦ ꯃꯩꯇꯩꯂꯣꯟꯗ ꯀꯌꯥ ꯍꯥꯏꯒꯦ? 150, 150 ꯅꯠꯇꯦ, 150, 50, 50, 190꯫ 190꯫ 90꯫ 190꯫ 190꯫ ꯁꯤ ꯑꯩ ꯌꯨꯝꯗ ꯄꯨꯅꯤ꯫ ꯁꯤꯅ 170, ꯁꯤꯅ ꯂꯨꯄꯥ 10꯫ ꯃꯥꯏ ꯃꯩꯇꯩꯂꯣꯟꯁꯦ ꯅꯩꯕꯅꯤ ꯃꯌꯥꯝ꯫ ꯃꯥꯏ ꯃꯀꯣꯛ꯫ ꯃꯌꯥꯝ, ꯁꯤꯅ ꯕꯣꯝꯕꯩꯒꯤ ꯑꯦꯌꯥꯔꯄꯣꯔꯠꯅꯤ꯫ ꯁꯤ ꯑꯩꯈꯣꯏ ꯕꯣꯔꯗꯤꯡ ꯄꯥꯁ꯫ ꯑꯣꯏ ꯃꯥ, ꯀꯌꯥꯝ ꯀꯨꯏꯅ ꯉꯥꯏꯔꯒ ꯍꯧꯖꯤꯛꯇ꯫ ꯑꯣ, ꯕꯣꯝꯕꯦ ꯇꯨ ꯒꯨꯍꯥꯇꯤ꯫ ꯃꯤ ꯂꯥꯏꯟ ꯂꯩꯅꯩ ꯎꯔꯣ? ꯑꯩꯈꯣꯏ ꯕꯣꯝꯕꯩꯗꯒꯤ ꯀꯩꯅꯣ, ꯒꯨꯍꯥꯇꯤ ꯆꯠꯄꯒꯤ ꯐ꯭ꯂꯥꯏꯠꯁꯦ, ꯁꯤ ꯃꯥꯅ ꯋꯤꯟꯗꯣ ꯁꯤꯠꯇ ꯐꯝꯃꯦ, ꯑꯩ ꯃꯌꯥꯏ ꯐꯝꯃꯦꯕ꯫ ꯑꯩꯈꯣꯏ ꯁꯤ ꯁꯥꯏꯁꯦ ꯀꯅꯥ ꯐꯝꯅꯤ? Challenge, challenge. ꯂꯩꯁꯥꯕꯤꯒ, ꯐꯖꯕ ꯂꯩꯁꯥꯕꯤꯒ ꯐꯝꯃꯗꯤ ꯂꯨꯄꯥ 100, 100꯫ ꯀꯅꯥ ꯐꯝꯅꯤ ꯑꯗꯣ ꯌꯦꯡꯍꯜꯂꯛꯀꯦ ꯃꯌꯥꯝ ꯀꯣ꯫ ꯂꯨꯄꯥ 100, 100꯫ ꯀꯩ ꯀꯩꯅꯣ, ꯂꯩꯁꯥꯕꯤꯔꯣ ꯃꯧꯔꯣ? ꯅꯨꯄꯤ ꯑꯣꯏꯕ ꯃꯊꯧ ꯇꯥꯏ, ꯕꯥꯀꯤ ꯂꯩꯁꯥꯕꯤꯒ꯫ ꯑꯣ꯫ ꯌꯦꯡꯁꯤ, ꯌꯦꯡꯍꯜꯂꯛꯀꯦ ꯃꯌꯥꯝ꯫ ꯇꯧꯔꯤꯁꯤ ꯌꯦꯡꯉꯨꯁꯤ꯫ ꯂꯤꯂꯥꯅꯤꯅꯦ ꯁꯦ꯫ ꯁꯣꯝꯗꯅ ꯀꯟꯅ ꯊꯥꯎ ꯍꯥꯞꯄꯤ꯫ ꯀꯔꯤ ꯊꯥꯎꯅꯣ? ꯄꯦꯇ꯭ꯔꯣꯜ꯫ ꯃꯌꯥꯝ ꯅꯩꯗ꯭ꯔꯤꯕ ꯌꯦꯡꯉꯨꯁꯦ, ꯐꯖ ꯐꯖꯗ꯭ꯔꯤꯁꯤꯕꯣ꯫ ꯑꯩꯈꯣꯏ ꯂꯩꯁꯦ ꯀꯗꯥꯏꯗꯅꯣ ꯑꯩꯈꯣꯏ ꯂꯩꯁꯤꯕꯣ? ꯕꯣꯝꯕꯦ꯫ ꯍꯤꯡ ꯍꯤꯡꯅ ꯖꯟꯅꯠ ꯎꯕ ꯀꯥꯏꯗꯣ꯫ ꯅꯩꯗ꯭ꯔꯤꯕꯁꯦ ꯁꯅꯥꯒꯤ ꯂꯝꯅꯤ, ꯂꯪꯇ꯭ꯔꯤꯛ ꯂꯪꯕ ꯂꯝꯅꯤ꯫ ꯃꯌꯥꯝ ꯑꯩꯈꯣꯏ ꯒꯨꯋꯥꯍꯥꯇꯤ ꯑꯦꯌꯥꯔꯄꯣꯔꯠꯇꯒꯤ ꯑꯃꯨꯛ ꯑꯩꯈꯣꯏꯒꯤ ꯔꯦꯜꯋꯦ ꯁ꯭ꯇꯦꯁꯟ ꯂꯥꯛꯑꯦꯕ, ꯈꯪꯕ꯭ꯔꯥ? ꯑꯗꯣ ꯔꯦꯁꯇꯨꯔꯦꯟꯗ ꯀꯩ ꯀꯩꯅꯣꯁꯨ ꯆꯥꯔꯦ꯫ ꯑꯗꯣ ꯆꯥꯛ ꯂꯥꯝꯕꯅꯁꯨ ꯂꯣꯏꯔꯦ꯫ ꯑꯗꯣ ꯐꯖꯅ ꯆꯥꯊꯣꯔꯛꯑꯦ꯫ ꯑꯗꯣ ꯏꯪꯕꯅ ꯁꯤꯗꯣꯔꯦ꯫ ꯑꯥꯗꯗꯤ ꯑꯣꯂꯥꯡꯉꯦ ꯍꯥꯏꯕꯁꯦ ꯏꯪꯕꯅ ꯂꯩ꯫ ꯕꯦꯒ ꯃꯌꯥꯝꯁꯤꯒ ꯇꯧꯔꯤꯁꯤ ꯌꯦꯡꯉꯨꯅꯦ꯫ ꯑꯃꯁꯤꯗꯤ ꯁꯨꯝ ꯏꯪꯕꯅ ꯁꯤꯗꯣꯔꯦ꯫ ꯏꯃꯥ ꯏꯕꯦꯝꯃ, ꯀꯦꯃꯦꯔꯥ ꯄꯨꯊꯣꯛꯄꯒ ꯏꯪꯕꯅ ꯑꯁꯤ ꯑꯩꯈꯣꯏ ꯀꯁꯥꯔꯁꯤ, ꯑꯩꯈꯣꯏ ꯑꯁꯥꯝꯁꯤ ꯌꯥꯝ ꯏꯪꯉꯦ꯫ ꯆꯦꯟꯅꯩꯗꯅ ꯕꯪ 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 ꯁꯥꯏ, ꯅꯨꯡꯇꯤꯒꯤ ꯐꯨꯔꯤꯠ ꯂꯧꯊꯣꯛꯑꯒ ꯐꯦꯟꯗꯤ ꯍꯨꯔꯨ ꯊꯥꯔ ꯇꯨꯝꯕꯅꯤ꯫ ꯑꯗꯣ ꯃꯌꯥꯝ ꯈꯪꯗꯦ ꯑꯩꯒꯤ ꯚꯤꯗꯤꯑꯣꯁꯤ ꯀꯃꯥꯏꯅꯕꯨ ꯇꯧꯈ꯭ꯔꯕ ꯀꯔꯤꯝ ꯈꯪꯗ꯭ꯔꯦ ꯇꯧꯔꯤꯁꯦ꯫ ꯃꯇꯝ ꯆꯥꯅ ꯁꯤ ꯄꯨꯊꯣꯛꯇꯦ, ꯐꯖꯅꯁꯨ ꯑꯦꯛꯁꯄ꯭ꯂꯦꯟ ꯇꯧꯗ꯭ꯔꯦ꯫ ꯑꯗꯒꯤꯗꯤ ꯄ꯭ꯂꯦꯟꯗꯨꯅ ꯑꯃ ꯃꯑꯣꯡ ꯃꯑꯣꯡꯅꯤ꯫ ꯅꯥꯀꯣꯡꯒꯁꯦ ꯖꯤꯡ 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 ꯂꯥꯎꯁꯤꯜꯂꯤ ꯐꯨꯟꯕꯗꯨꯅꯅꯦ꯫ ꯏꯁ, ꯏꯁ, ꯑꯋꯥꯕꯅꯤ, ꯌꯥꯝ ꯊꯤ ꯋꯥꯅ ꯂꯥꯛꯈ꯭ꯔ ꯄꯣꯠ꯫ ꯂꯥꯛꯈꯤꯗ꯭ꯔꯦꯅ ꯇꯧꯔꯤꯁꯦ꯫ ꯍꯧꯖꯤꯛ ꯄꯨꯡ 2ꯒ ꯀꯩꯅꯣ ꯇꯥꯔꯦ, ꯃꯤꯅꯤꯠ, ꯄꯨꯡ 3ꯒ ꯃꯤꯅꯤꯠ 5ꯗ ꯇ꯭ꯔꯦꯟ ꯊꯥꯅꯤ ꯀꯁꯥꯔꯒꯤ꯫ ꯑꯗꯣ ꯄꯨꯡ 2ꯒ ꯀꯌꯥꯗꯅꯣ ꯌꯧꯔꯅꯤ? 2:30 ꯑꯗꯨꯋꯥꯏ ꯌꯧꯔꯅꯤ꯫ ꯂꯥꯛꯄ ꯇ꯭ꯔꯦꯟ ꯂꯥꯛꯄ ꯇꯨꯝꯃꯨꯗ꯭ꯔꯣꯕꯅꯤ꯫ ꯋꯥꯔꯦ, ꯃꯤꯠ ꯅꯥꯒꯁꯦ ꯆꯪꯈ꯭ꯔꯦ, ꯂꯣꯏ ꯃꯅꯨꯡ ꯆꯪꯈ꯭ꯔꯦ꯫ ꯀꯥꯏ ꯂꯩꯈ꯭ꯔꯕ ꯈꯪꯗꯦ ꯀꯤꯁꯟ ꯏꯔꯣꯝꯒꯤ ꯃꯤꯠꯀꯗꯣ꯫ ꯃꯌꯥꯝ ꯑꯩꯈꯣꯏ ꯍꯧꯖꯤꯛ ꯕꯇꯔꯄꯨꯔ ꯁ꯭ꯇꯦꯁꯟꯗ ꯂꯩꯔꯦ꯫ ꯑꯍꯤꯡꯒꯁꯦ ꯇꯨꯝꯗꯦꯕ ꯐꯖꯅ꯫ ꯍꯥꯏꯗꯤ ꯐꯖꯅ ꯄꯨꯡ 4 ꯑꯗꯨꯋꯥꯏꯗ ꯇ꯭ꯔꯦꯟ ꯊꯥꯕ, ꯇ꯭ꯔꯦꯟꯗꯣ ꯈꯔ ꯂꯦꯠ ꯑꯣꯏꯕ꯫ ꯑꯗꯩ ꯇꯨꯝꯕꯁꯤꯅ ꯄꯨꯡ 1:30ꯗ ꯍꯧꯒꯠꯂꯦ, ꯐꯖꯅ ꯇꯨꯝꯈ꯭ꯔꯦꯕꯣ꯫ ꯑꯁ, ꯃꯤꯠ ꯅꯥꯒꯁꯦ ꯑꯝꯐꯥꯎ ꯌꯥꯗ꯭ꯔꯦ, ꯕ꯭ꯔꯁꯀ ꯇꯧꯗ꯭ꯔꯦ ꯍꯧꯖꯤꯛ꯫ ꯑꯥꯗ ꯗꯥꯏꯔꯦꯛ ꯌꯧꯔꯒ, ꯌꯨꯝꯗ ꯗꯥꯏꯔꯦꯛ ꯌꯧꯔꯒ ꯐꯖꯅ ꯆꯥꯊꯣꯛꯑꯅꯤ꯫ ꯃꯌꯥꯝ ꯌꯧꯔꯦ ꯌꯨꯝ꯫ ꯑꯗꯣ ꯃꯌꯥꯝ, ꯕ꯭ꯂꯣꯒꯤꯡꯁꯦ ꯑꯩ ꯀꯌꯥꯗꯤ ꯇꯧꯗꯕꯅꯤꯀꯣ, ꯑꯗꯣ ꯉꯁꯤꯗ ꯁꯨꯝ ꯑꯥꯗꯒꯤ ꯍꯜꯂꯛꯄꯗ ꯑꯣꯏꯕꯅꯤꯅ ꯑꯗꯨꯝ ꯇꯧꯔꯦꯀꯣ꯫ ꯑꯗꯣ ꯃꯌꯥꯝ ꯚꯤꯗꯤꯑꯣꯗꯣ ꯅꯨꯡꯉꯥꯏꯇꯔꯗꯤ ꯂꯥꯏꯛ, ꯆꯦꯅꯦꯜ ꯁꯕꯁꯀ꯭ꯔꯥꯏꯕ ꯇꯧꯁꯟꯕꯤꯔꯝꯃꯨꯀꯣ꯫ ꯑꯗꯨ ꯂꯣꯏꯔꯒ ꯃꯊꯪꯒꯤ ꯈꯔ ꯑꯅꯩꯕ, ꯈꯔ ꯑꯆꯧꯕ ꯄ꯭ꯂꯥꯟ ꯈꯔꯗꯤ ꯂꯩꯌꯦ, ꯈꯔ ꯌꯨꯇꯨꯕꯁꯤꯗ ꯈꯔ ꯃꯩ ꯇꯥꯍꯜꯂꯒꯦꯅ ꯈꯔ ꯑꯆꯧꯕ ꯈꯔ ꯄ꯭ꯂꯥꯟ ꯂꯩ꯫ ꯑꯗꯣ ꯃꯌꯥꯝ ꯉꯁꯤꯒꯤ ꯑꯣꯏꯅꯗꯤ ꯊꯝꯖꯔꯒꯦ꯫ ꯃꯊꯪ ꯚꯤꯗꯤꯑꯣꯗ ꯎꯅꯔꯁꯤ꯫ ꯕꯥꯏ ꯕꯥꯏ꯫